ꯑꯍꯥꯟꯕꯃꯛꯇꯗ ꯏꯝꯄꯦꯛ ꯅ꯭ꯌꯨꯁꯅ ꯁꯟꯗꯣꯛꯆꯔꯤꯕ Impact Talk to Manipur, Connect with People You Serve ꯊꯧꯔꯝ ꯑꯁꯤꯕꯨ ꯃꯤꯠꯌꯦꯡ ꯇꯥꯕꯤꯔꯤꯕ ꯈ꯭ꯋꯥꯏ ꯈꯨꯗꯤꯡꯃꯛꯄꯨ ꯑꯍꯥꯟꯕꯃꯛꯇꯗ ꯒꯧꯔꯤ ꯍꯥꯎꯕꯝꯅ ꯇꯔꯥꯝꯅ ꯑꯣꯛꯆꯔꯤ꯫ ꯃꯃꯥꯡꯒꯤ ꯆꯌꯣꯜꯁꯤꯡꯗ ꯃꯤꯌꯥꯝꯒꯤꯗꯃꯛ ꯒꯦꯁ ꯀꯌꯥ ꯑꯃꯈꯛ ꯄꯨꯗꯨꯅ ꯂꯥꯛꯆꯈ꯭ꯔꯦ꯫ ꯉꯁꯤꯁꯨ ꯃꯤꯌꯥꯝꯒꯤꯗꯃꯛ ꯋꯥꯔꯤ ꯋꯥꯇꯥꯏ ꯁꯥꯕꯒꯤ ꯇꯥꯟꯖꯥꯗꯨ ꯂꯧꯅꯕꯒꯤꯗꯃꯛ ꯒꯦꯁ ꯑꯃꯈꯛ ꯄꯨꯗꯨꯅ ꯂꯥꯛꯆꯔꯤ꯫ ꯒꯦꯁ ꯑꯁꯤ ꯍꯧꯖꯤꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ꯫ ꯑꯍꯥꯟꯕꯃꯛꯇꯗ ꯏꯃꯥ ꯑꯊꯣꯏ ꯗꯥꯡꯃꯩꯕꯨ ꯑꯩꯈꯣꯏꯒꯤ ꯁ꯭ꯇꯨꯗꯤꯑꯣ ꯑꯁꯤꯗ ꯇꯔꯥꯝꯅ ꯑꯣꯛꯆꯔꯤ꯫ ꯌꯥꯝ ꯅꯨꯡꯉꯥꯏ, ꯃꯃꯥꯅ ꯉꯁꯤ ꯁꯨꯃꯥꯏꯅ ꯑꯩꯈꯣꯏꯒꯤ ꯁ꯭ꯇꯨꯗꯤꯑꯣ ꯑꯁꯤꯗ ꯂꯦꯡꯕꯤꯔꯛꯑꯒ ꯋꯥꯔꯤ ꯋꯥꯇꯥꯏ ꯁꯥꯕꯒꯤ ꯇꯥꯟꯖꯥ ꯑꯃꯈꯛ ꯄꯤꯕꯤꯔꯛꯄꯁꯦ ꯍꯥꯏꯕ ꯇꯥꯔꯦ꯫ ꯏꯍꯥꯟ ꯍꯥꯟꯕꯗ ꯃꯃꯥꯗ ꯑꯩꯈꯣꯏꯅ ꯈꯪꯖꯅꯤꯡꯕꯁꯦ, ꯍꯧꯖꯤꯛꯁꯦ ꯃꯃꯥꯁꯦ ꯃꯌꯥꯝꯅ ꯍꯦꯟꯅ ꯌꯥꯝ ꯊꯣꯏꯅ ꯈꯪꯅꯕꯁꯦ ꯑꯩꯈꯣꯏꯒꯤ ꯏꯍꯨꯜ ꯍꯥꯏꯗꯅ ꯋꯦꯕ ꯁꯤꯔꯤꯁ ꯑꯃꯈꯛ, ꯁꯤꯗꯒꯤꯅ ꯍꯦꯟꯅ ꯊꯣꯏꯅ ꯍꯦꯟꯅ ꯈꯪꯅꯕ꯭ꯔꯥ ꯍꯥꯏꯅ ꯈꯜꯂꯦ꯫ ꯏꯍꯨꯜꯁꯤꯗ ꯑꯩꯈꯣꯏꯅ ꯁꯤꯖꯟ 1ꯗꯅ ꯃꯃꯥꯁꯦ ꯏꯍꯨꯜꯒꯤ ꯀꯦꯔꯦꯛꯇꯔ ꯑꯃꯈꯛ ꯑꯣꯏꯕ ꯀꯁꯟ ꯍꯥꯏꯗꯅ ꯃꯥꯒꯤ ꯃꯃꯥꯒꯤ ꯔꯣꯜ ꯂꯧꯕꯤꯕ ꯃꯥꯜꯂꯦ, ꯑꯗꯨꯒ ꯑꯃꯨꯛ ꯁꯤꯖꯟ 2ꯁꯤꯗꯅ ꯁꯦꯂꯤꯟꯒꯤ ꯃꯃꯥ ꯑꯣꯏꯅ ꯔꯣꯜ ꯂꯧꯕꯤꯕ ꯃꯥꯜꯂꯦ꯫ ꯑꯗꯣ ꯁꯤꯒꯤ ꯇꯥꯟꯖꯥꯁꯦ ꯂꯧꯔꯒ ꯍꯥꯏꯕ ꯇꯥꯔꯦ, ꯏꯍꯨꯜꯒꯤ ꯖꯔꯅꯤꯁꯦ, ꯁꯤꯒꯤ ꯃꯃꯥꯒꯤ ꯅꯨꯡꯉꯥꯏꯕ ꯅꯨꯡꯉꯥꯏꯇꯕ ꯑꯦꯛꯁꯄꯤꯔꯤꯌꯦꯟꯁ ꯈꯔꯈꯛ ꯃꯌꯥꯝꯗ ꯊꯝꯕꯤꯌꯨ꯫ ꯑꯍꯥꯟꯕꯃꯛꯇꯗ ꯃꯁꯤꯒꯤ ꯏꯍꯨꯜ ꯅꯝꯕ ꯍꯦꯛ ꯍꯧꯔꯛꯄꯗꯗꯤ ꯑꯩꯒꯤ ꯋꯥꯈꯜꯁꯤꯗ ꯁꯤꯕꯨ ꯌꯥꯒꯗ꯭ꯔꯅꯦ ꯍꯥꯏꯕ ꯋꯥꯈꯜ, ꯍꯥꯏꯕꯗꯤ ꯑꯃꯔꯛꯁꯨ ꯎꯗ꯭ꯔꯤꯕꯅꯤꯅ, ꯋꯦꯕ ꯁꯤꯔꯤꯁ ꯍꯥꯏꯕꯁꯤꯗꯤ ꯑꯩꯈꯣꯏꯗꯤ ꯇꯥꯁꯨ ꯇꯥꯔꯛꯇ꯭ꯔꯤꯕꯅꯤꯅ, ꯑꯗꯨꯅ ꯌꯥꯒꯗ꯭ꯔꯅꯦ ꯍꯥꯏꯅ ꯋꯥꯈꯜꯗꯗꯤ ꯑꯗꯨꯝ ꯈꯜꯂꯝꯃꯤ꯫ ꯑꯗꯨꯕꯨ ꯑꯉꯥꯡꯁꯤꯡꯅ, "ꯑꯦ, ꯏꯃꯥ ꯍꯧꯖꯤꯛꯇꯤ ꯑꯅꯧꯕ ꯑꯣꯏꯔꯕꯅꯦ, ꯐꯕꯅꯦ ꯍꯦ, ꯌꯥꯎꯁꯜꯂꯣ" ꯍꯥꯏꯕꯗꯨꯗ ꯑꯩꯁꯦ ꯑꯗꯨꯝ ꯑꯉꯥꯡꯁꯤꯡꯅ ꯍꯥꯏꯕꯒꯤ ꯃꯇꯝꯅꯤꯅ ꯌꯥꯎꯁꯟꯈ꯭ꯔꯦ꯫ ꯑꯗꯨꯒꯗꯤ ꯅꯝꯕꯒꯤ ꯖꯔꯅꯤ ꯍꯥꯏꯔꯗꯤ ꯊꯣꯏꯗꯣꯛꯅ ꯋꯥꯕ ꯂꯩꯇꯦ꯫ ꯍꯧꯖꯤꯛꯀꯤ ꯗꯥꯏꯔꯦꯛꯇꯔ ꯒ꯭ꯌꯥꯅꯟ ꯈꯣꯏꯁꯤꯅ ꯑꯩꯈꯣꯏꯕꯨ ꯌꯥꯝ ꯐꯖꯅ ꯂꯝꯖꯤꯡꯕꯤꯕ ꯍꯥꯏꯕ ꯇꯥꯔꯦ꯫ ꯆꯥꯕ ꯊꯛꯄ ꯃꯇꯝ ꯑꯣꯏꯔꯁꯨ, "ꯑꯟꯇꯤ, ꯁꯤ ꯑꯃ ꯆꯥꯔꯁꯦ, ꯉꯥꯏꯍꯥꯛ ꯄꯣꯊꯥꯁꯦ" ꯍꯥꯏꯅ ꯌꯥꯝꯅ ꯅꯨꯡꯁꯤꯅ ꯇꯧꯕꯤꯕ ꯀꯣ꯫ ꯑꯗꯨꯅ ꯃꯁꯤꯒꯤ ꯅꯝꯕꯗꯗꯤ ꯑꯋꯥꯕ ꯍꯥꯏꯕꯁꯦ ꯑꯩꯉꯣꯟꯗꯗꯤ ꯁꯨꯛꯐꯥꯎ ꯐꯥꯎꯗꯦ꯫ ꯑꯗꯨꯒ ꯅꯨꯡꯉꯥꯏꯕ, ꯑꯉꯥꯡꯁꯤꯡꯅ ꯌꯦꯡꯂꯒ, "ꯑꯁ, ꯏꯅꯦ, ꯅꯪꯒꯤꯗꯣ ꯎꯏꯅ" ꯑꯗꯨꯗ ꯍꯥꯏ, ꯍꯦꯟꯅ ꯍꯦꯟꯅ ꯌꯥꯎꯅꯤꯡꯂꯛꯄ ꯁꯤꯔꯤꯁꯁꯤꯀꯣ꯫ ꯅꯝꯁꯦ ꯍꯥꯏꯒꯗꯤ ꯌꯥꯝ ꯏꯟꯇꯔꯦꯁ ꯂꯩꯕꯗꯣ, ꯌꯥꯝ ꯅꯨꯡꯉꯥꯏꯅ ꯑꯗꯨꯝ ꯆꯠꯊꯩ꯫ ꯌꯥꯝ ꯅꯨꯡꯉꯥꯏ꯫ ꯑꯗꯨꯒ ꯏꯍꯨꯜꯁꯦ ꯃꯃꯥꯅꯁꯨ ꯍꯧꯖꯤꯛ ꯍꯥꯏꯕꯤꯈ꯭ꯔꯦ, ꯃꯃꯥꯅꯁꯨ ꯑꯍꯥꯟꯕ ꯈꯟꯕ ꯀꯥꯟꯗ ꯋꯦꯕ ꯁꯤꯔꯤꯁ ꯍꯥꯏꯕꯁꯤ ꯑꯅꯧꯕꯅꯤꯅ, ꯍꯥꯟꯅ ꯑꯩꯈꯣꯏꯅ ꯐꯤꯂꯝ ꯑꯃꯈꯛ ꯅꯝꯗꯣꯔꯦ ꯍꯥꯏꯕꯒꯤ ꯅꯠꯇꯕ, ꯋꯦꯕ ꯁꯤꯔꯤꯁ ꯍꯥꯏꯕꯁꯦ ꯑꯩꯈꯣꯏꯒꯤ ꯑꯦꯄꯤꯁꯣꯗ ꯅꯥꯏꯅ, ꯁꯥꯡꯒꯗꯣꯏꯅꯦꯕ ꯃꯥꯒꯤ ꯃꯇꯝꯁꯦ꯫ ꯑꯗꯨ ꯁꯤꯒꯤ ꯃꯇꯝꯁꯤꯒꯤ, ꯉꯁꯥꯏ ꯐꯤꯂꯝ ꯍꯥꯏꯔꯒꯗꯤ ꯑꯩꯈꯣꯏꯅ ꯆꯍꯤ ꯑꯃ ꯆꯪ ꯅꯝ ꯇꯥꯔꯒꯁꯨ ꯑꯗꯨꯒꯤ ꯃꯇꯝꯗꯨꯗ ꯔꯤꯂꯤꯁ ꯇꯧꯈ꯭ꯔꯒ ꯂꯣꯏꯔꯅꯦꯕ꯫ ꯑꯗꯨꯒ ꯀꯩꯒꯨꯝꯕ ꯋꯦꯕ ꯁꯤꯔꯤꯁ ꯑꯣꯏꯇꯥꯔꯒꯗꯤ ꯍꯟꯗꯛꯀꯤ ꯋꯤꯛꯁꯤꯗ ꯑꯦꯄꯤꯁꯣꯗ ꯑꯅꯤ ꯊꯥꯗꯣꯛꯄ, ꯅꯦꯛꯁꯀꯤ ꯋꯤꯛ, ꯋꯤꯛ ꯈꯨꯗꯤꯡꯒꯤ ꯑꯦꯄꯤꯁꯣꯗ ꯁꯨꯃꯥꯏꯅ ꯊꯥꯗꯣꯛꯄꯅꯦ꯫ ꯑꯗꯨꯅ ꯑꯗꯨꯝ ꯀꯟꯇꯤꯅ꯭ꯌꯨꯁꯂꯤ ꯅꯝꯗꯕ ꯌꯥꯗꯕ ꯑꯃꯈꯛ ꯂꯥꯛꯇꯣꯏꯅꯦꯕ꯫ ꯁꯤꯒꯤ ꯃꯇꯥꯡꯗꯁꯨ ꯃꯃꯥꯏ ꯋꯥꯈꯜꯂꯣꯟꯗ ꯀꯩ ꯂꯩꯈꯤ, ꯀꯃꯥꯏꯅꯒ ꯈꯟꯈꯤ? ꯑꯗꯨ ꯅꯝꯕ ꯍꯧꯔꯒꯗꯤ ꯑꯉꯥꯡꯁꯤꯡꯅ ꯈꯔ ꯌꯦꯡꯕ ꯍꯧꯕꯗꯗꯤ ꯑꯗꯨꯝ ꯑꯩꯅ ꯉꯁꯥꯏ ꯍꯥꯏꯕꯗꯣ ꯏꯟꯇꯔꯦꯁꯇꯣ ꯑꯗꯨꯝ ꯂꯩꯌꯦ ꯍꯥꯏꯔꯦ꯫ ꯑꯗꯨꯗꯒꯤ ꯀꯨꯏꯅ ꯆꯠꯊꯒꯗꯕꯅꯤꯅ ꯑꯉꯥꯡꯁꯤꯡ ꯃꯌꯥꯝꯁꯤꯅ ꯈꯧꯔꯥꯡꯂꯛꯄ ꯍꯥꯏꯕ ꯇꯥꯔꯦꯀꯣ꯫ ꯃꯊꯪꯒꯤ, "ꯏꯅꯦ, ꯃꯊꯪꯒꯤꯗꯣ ꯀꯩꯗꯧꯉꯩ ꯊꯥꯒꯅꯤꯒ?" ꯍꯥꯏꯔꯗꯤ ꯑꯩꯈꯣꯏꯗꯣ ꯑꯗꯨꯗꯤ ꯈꯪꯗꯦ, ꯈꯪꯗꯕ ꯑꯥꯔꯇꯤꯁ ꯑꯃ ꯑꯣꯏꯕꯅꯤꯅ, ꯍꯥꯏꯕꯗꯤ ꯃꯈꯣꯏꯅ ꯊꯥꯔꯛꯄꯗꯣ ꯉꯥꯏꯒꯗꯕꯅꯤꯅ꯫ ꯑꯗꯨꯅ ꯊꯥꯔꯛꯄ ꯌꯥꯔꯦꯒ ꯍꯥꯏꯗꯤ ꯃꯄꯥꯟꯒ ꯊꯣꯛꯄ ꯌꯥꯗꯦꯕ꯫ ꯃꯊꯪꯒꯤꯁꯦ ꯁꯥꯡꯂꯒꯁꯨ ꯃꯌꯥꯝꯁꯦ ꯌꯥꯝ ꯌꯦꯡꯅꯤꯡꯒꯗꯧꯕꯅꯦ ꯁꯤꯗꯤ꯫ ꯄꯦꯟꯕ ꯅꯥꯏꯗꯦ ꯍꯥꯏꯕ ꯑꯉꯥꯡꯁꯤꯡꯀꯣ꯫ ꯑꯗꯨꯅ ꯑꯩꯈꯣꯏ ꯊꯣꯛꯂꯛꯂꯒꯁꯨ, "ꯀꯁꯟ ꯃꯃꯥ ꯂꯥꯛꯑꯦ, ꯏꯅꯦ, ꯃꯊꯪꯒꯤꯗ ꯀꯌꯥ ꯊꯥꯒꯅꯤ?" ꯍꯥꯏꯕꯒꯨꯝꯕ, ꯍꯥꯏꯕꯗꯤ ꯌꯥꯝꯅ ꯅꯨꯡꯉꯥꯏꯍꯟꯕ, ꯂꯥꯡꯇꯛꯍꯟꯕ꯫ ꯍꯣꯏ, ꯂꯥꯡꯇꯛꯍꯟꯕ ꯍꯥꯏꯒꯗ꯭ꯔꯥ? ꯍꯥꯏꯕꯗꯤ ꯌꯥꯝꯅ ꯏꯁꯥꯁꯨ ꯌꯥꯝꯅ ꯀꯟꯐꯤꯗꯦꯟꯁ ꯂꯩꯕꯀꯣ꯫ ꯌꯥꯝꯅ ꯐꯩ ꯍꯥꯏꯕ ꯇꯥꯔꯦ꯫ ꯌꯥꯝ ꯅꯨꯡꯉꯥꯏꯖꯩ꯫ ꯑꯗꯣ ꯃꯃꯥꯁꯦ ꯑꯇꯣꯞꯄ ꯑꯩꯈꯣꯏꯅ ꯏꯍꯨꯜꯁꯤꯗ ꯅꯠꯇꯕꯤꯗ ꯃꯃꯥꯡꯗꯁꯨ ꯑꯇꯣꯞꯄ ꯑꯩꯈꯣꯏꯒꯤ ꯃꯅꯤꯄꯨꯔꯤ ꯐꯤꯂꯝ ꯑꯗꯨꯒ ꯔꯣꯡꯃꯩꯒꯤ ꯐꯤꯂꯝ ꯍꯥꯏꯕ ꯇꯥꯔꯦ, ꯑꯩꯈꯣꯏꯒꯤ ꯃꯅꯤꯄꯨꯔ ꯂꯦꯡꯒ꯭ꯋꯦꯖ ꯃꯩꯇꯩꯂꯣꯟ ꯐꯤꯂꯝꯁꯦ ꯅꯠꯇꯕ ꯑꯇꯣꯞꯄ ꯐꯤꯂꯝꯁꯤꯡꯗꯁꯨ ꯃꯃꯥꯅ ꯑꯦꯛ ꯇꯧꯕꯒꯤ ꯑꯩꯈꯣꯏ ꯇꯥꯁꯨ ꯇꯥꯖꯔꯦ, ꯑꯗꯨꯒ ꯃꯅꯤꯄꯨꯔ ꯐꯤꯂꯝꯗꯗꯤ ꯑꯩꯈꯣꯏ ꯌꯦꯡꯕꯁꯨ ꯌꯦꯡꯖꯔꯦ꯫ ꯑꯗꯣ ꯊꯧꯔꯤ ꯍꯥꯏꯔꯤꯕ ꯐꯤꯂꯝꯁꯦ ꯁꯤꯗꯁꯨ ꯑꯩꯈꯣꯏꯅ ꯃꯃꯥꯁꯦ ꯎꯖꯩ꯫ ꯑꯗꯣ ꯁꯤꯒꯤ ꯃꯇꯝꯁꯤꯗꯅ ꯀꯃꯥꯏꯅ ꯇꯧꯕꯅꯣ, ꯑꯗꯨꯒ ꯍꯧꯖꯤꯛ ꯂꯩꯔꯤꯁꯤꯒꯤ ꯑꯍꯣꯡꯕꯁꯤꯡ ꯈꯦꯠꯅꯕ ꯈꯔꯗꯤ ꯁꯣꯏꯗꯅ ꯂꯩꯒꯅꯤ꯫ ꯃꯇꯝꯁꯦ ꯑꯗꯨꯝ ꯍꯣꯡꯉꯛꯄ ꯍꯥꯏꯕ ꯇꯥꯔꯦ, ꯑꯍꯣꯡꯕ ꯃꯌꯥꯝ ꯂꯥꯛꯄꯁꯤꯅ꯫ ꯑꯗꯨꯅ ꯁꯤꯒꯤ ꯃꯇꯥꯡꯁꯦ ꯂꯩꯈꯤꯕ ꯐꯤꯂꯝ ꯅꯝꯕꯒꯤ ꯃꯑꯣꯡ ꯑꯗꯨꯒ ꯍꯧꯖꯤꯛ ꯂꯩꯔꯤ ꯃꯑꯣꯡ, ꯁꯤꯒꯤꯁꯨ ꯈꯤꯇꯪ ꯊꯝꯕꯤꯌꯨ꯫ ꯑꯩꯅ ꯑꯍꯥꯟꯕ ꯀꯨꯝꯕꯁꯤꯁꯨ ꯐꯤꯂꯝ ꯔꯣꯡꯃꯩ, ꯀꯕꯨꯏ ꯔꯣꯡꯃꯩꯒꯤ ꯐꯤꯂꯝ ꯀꯨꯝꯗ꯭ꯔꯤꯉꯩ ꯀꯣ, ꯑꯗꯨꯒ ꯁꯤ ꯋꯦꯕ ꯁꯤꯔꯤꯁꯁꯦ ꯌꯥꯎꯗ꯭ꯔꯤꯉꯩ ꯏꯍꯥꯟ ꯍꯥꯟꯕ ꯑꯣꯏꯅ ꯑꯩꯅ ꯌꯥꯎꯈꯤꯕꯁꯦ ꯊꯧꯔꯤꯁꯦ꯫ ꯑꯣ, ꯊꯧꯔꯤꯁꯦ ꯑꯣꯏꯒꯗꯣꯏꯅꯦ꯫ ꯍꯣꯏ꯫ ꯑꯩꯅ ꯏꯈꯪ ꯈꯪꯗꯅ ꯑꯩꯒꯤ ꯃꯪꯗꯗꯧꯅ, ꯍꯥꯏꯕꯗꯤ ꯑꯩꯈꯣꯏꯅ ꯀꯩꯅꯣꯒꯤ ꯂꯣꯀꯦꯁꯟꯁꯦ ꯌꯦꯡꯕ ꯑꯣꯏꯅ ꯆꯠꯄ, ꯍꯧꯖꯤꯛ ꯑꯗꯨꯒꯤ ꯗꯥꯏꯔꯦꯛꯇꯔ ꯔꯟꯖꯤꯠ ꯅꯤꯡꯊꯧꯖꯥꯁꯤꯒ ꯑꯩꯈꯣꯏ ꯑꯣꯖꯥ, ꯑꯩꯒꯤ ꯃꯔꯝ ꯑꯃꯗ ꯀꯩ ꯍꯥꯏꯒꯅꯤ, ꯅꯦꯠꯋꯥꯛ ꯑꯃꯗ ꯄꯨꯟꯕ ꯑꯣꯖꯥ ꯅꯇꯔꯥꯖ ꯁꯔꯃ ꯍꯥꯏꯅ ꯑꯦꯔꯦꯟ ꯊꯤꯌꯦꯇꯔꯒꯤ ꯑꯥꯔꯇꯤꯁꯅꯤ ꯃꯥꯁꯨꯀꯣ꯫ ꯑꯗꯨꯅ ꯂꯣꯀꯦꯁꯟ ꯌꯦꯡꯕ ꯆꯠꯂꯨꯔꯒ ꯑꯩꯈꯣꯏꯁꯦ ꯍꯜꯂꯛꯑꯦ꯫ ꯑꯗꯨ ꯖꯒꯥꯗꯤ ꯌꯥꯔꯦ ꯍꯥꯏꯅ꯫ ꯑꯗꯣ ꯍꯌꯦꯡ ꯍꯧꯒꯠꯂꯒ ꯑꯣꯖꯥꯗꯨꯅ, ꯑꯣꯖꯥ ꯅꯇꯔꯥꯖꯁꯤꯅ, "ꯚꯥꯕꯤ, ꯅꯪ ꯀꯩꯅꯣ ꯇꯧꯔꯗꯤ, ꯕꯂꯥꯒꯤ ꯃꯃꯥꯡ ꯉꯥꯏꯍꯥꯛꯇ ꯁꯥꯔꯒ ꯂꯦꯞꯄꯤꯌꯣ" ꯍꯥꯏꯕꯁꯤꯗ ꯑꯩꯁꯦ ꯄꯨꯡꯉꯛ ꯉꯛꯅ, "ꯀꯥꯏꯗꯒꯤꯅꯣ ꯑꯣꯖꯥ, ꯑꯩ ꯏꯀꯥꯏꯕꯅ ꯁꯤꯔꯅꯤꯗ" ꯍꯥꯏꯕꯀꯣ꯫ "ꯑꯩ ꯀꯩꯁꯨ ꯇꯧꯔꯣꯏ, ꯋꯥꯁꯨ ꯁꯨꯡꯉꯥꯡ ꯉꯥꯡꯅ ꯂꯦꯞꯇ ꯂꯦꯞꯄꯤꯌꯣ" ꯍꯥꯏꯕꯀꯣ꯫ ꯑꯗꯨꯅ ꯑꯗꯨꯗꯒꯤ ꯌꯥꯎꯈꯤꯕꯅꯦ ꯑꯩꯁꯦ꯫ ꯑꯗꯨꯅ ꯁꯤꯟ ꯃꯆꯥ ꯃꯆꯥ ꯑꯃ ꯑꯅꯤ ꯅꯝꯕ ꯍꯧꯕꯗ, ꯗꯥꯏꯂꯣꯛ ꯈꯔ ꯍꯥꯞꯀꯦ ꯍꯥꯏꯅ ꯍꯥꯏꯔ, "ꯑꯣꯖꯥ, ꯑꯩ ꯗꯥꯏꯂꯣꯛꯇꯣ ꯍꯥꯞꯂꯗꯤ ꯑꯩ ꯌꯥꯎꯔꯔꯣꯏꯒꯦ" ꯍꯥꯏꯕꯀꯣ ꯑꯩꯅ꯫ ꯑꯩ ꯌꯥꯝ ꯀꯤꯖꯕꯗꯣ, ꯏꯊꯟꯇ ꯑꯩ ꯊꯥꯖꯗꯕ ꯉꯝꯒꯅꯤ ꯍꯥꯏꯕꯗꯣ꯫ ꯑꯗꯨꯗꯒꯤꯗꯤ ꯑꯩ ꯑꯍꯥꯟꯕꯁꯨ ꯑꯣꯏꯕꯅꯤꯅ꯫ ꯑꯍꯥꯟꯕꯁꯨ ꯑꯣꯏꯕ꯫ ꯑꯗꯨꯅ ꯑꯗꯨꯗꯒꯤꯅꯗꯤ ꯑꯩ ꯈꯣꯡ ꯊꯥꯡꯕ ꯍꯧꯈ꯭ꯔꯦ꯫ ꯊꯧꯔꯤꯗꯒꯤ꯫ ꯐꯤꯂꯝꯗ꯫ ꯌꯥꯝ ꯅꯨꯡꯉꯥꯏ꯫ ꯑꯗꯣ ꯃꯃꯥꯅ ꯍꯧꯖꯤꯛꯁꯨ ꯄꯟꯕꯤꯈ꯭ꯔꯦ, ꯃꯃꯥꯁꯦ ꯑꯩꯈꯣꯏꯅ ꯊꯤꯌꯦꯇꯔꯒꯤ, ꯑꯩꯈꯣꯏ MDUꯗ ꯗ꯭ꯔꯃꯥ ꯀꯔꯤ ꯀꯔꯤ ꯎꯠꯄ, ꯑꯗꯨꯒ ꯊꯤꯌꯦꯇꯔꯔꯣꯝꯗꯁꯨ ꯃꯃꯥꯒꯤ ꯆꯥꯎꯕ ꯔꯣꯜ ꯑꯃꯈꯛ ꯃꯃꯥꯅ ꯄꯨꯕꯤꯔꯤ ꯍꯥꯏꯕ ꯇꯥꯔꯦ꯫ ꯑꯗꯨꯅ ꯍꯧꯖꯤꯛ ꯐꯤꯂꯝꯁꯤꯅ ꯑꯃꯨꯛ ꯇꯣꯉꯥꯟꯅ ꯊꯝꯈ꯭ꯔꯀꯥꯟꯗ ꯍꯥꯏꯇꯥꯔꯦ, ꯅꯥꯀꯜ ꯑꯃꯗ ꯊꯤꯌꯦꯇꯔꯔꯣꯝꯗ ꯆꯪꯁꯜꯂꯛꯑꯀꯥꯟꯗ, ꯊꯤꯌꯦꯇꯔꯒꯤꯅ ꯃꯁꯤꯅ ꯀꯃꯥꯏꯅ ꯇꯧꯕꯅꯣ, ꯍꯧꯖꯤꯛ ꯃꯃꯥꯅ ꯌꯥꯎꯈꯤꯕ ꯄ꯭ꯂꯦꯁꯤꯡ ꯍꯥꯏꯕ ꯇꯥꯔꯦ, ꯈꯤꯇꯪ ꯄꯟꯕꯤꯔꯝꯃꯣ, ꯑꯗꯨꯒ ꯀꯔꯝꯕ ꯑꯩꯈꯣꯏꯒꯤ ꯄ꯭ꯂꯦ ꯒ꯭ꯔꯨꯞꯀꯤ ꯃꯈꯥꯗ ꯌꯥꯎꯕ, ꯁꯤꯁꯨ ꯈꯤꯇꯪ ꯊꯝꯕꯤꯔꯝꯃꯣ꯫ ꯀꯩꯅꯣ ꯑꯣꯏꯅ ꯑꯍꯥꯟꯕꯗ ꯑꯩꯈꯣꯏ ꯀꯔꯤꯅꯣꯒꯤ, ꯂꯣꯡꯗꯥꯏꯃꯩ ꯀꯜꯆꯔꯦꯜ ꯑꯦꯀꯥꯗꯃꯤ ꯍꯥꯏꯕ ꯃꯥꯜꯂꯦꯀꯣ, ꯑꯗꯨꯗ ꯑꯩꯅ ꯏꯍꯥꯟ ꯍꯥꯟꯕ ꯗ꯭ꯔꯃꯥ ꯒ꯭ꯔꯨꯞꯇ ꯌꯥꯎꯏ꯫ ꯑꯗꯨꯅ ꯗ꯭ꯔꯃꯥ ꯒ꯭ꯔꯨꯞꯇ ꯌꯥꯎꯕꯗ ꯑꯩꯈꯣꯏ ꯑꯗꯨꯒꯤ ꯗ꯭ꯔꯃꯥꯁꯦ, ꯗ꯭ꯔꯃꯥ ꯐꯦꯁꯇꯤꯚꯦꯜ ꯑꯃꯗ ꯑꯩꯈꯣꯏ ꯌꯥꯎꯔꯦ꯫ ꯑꯩꯁꯦ ꯃꯃꯤꯡꯗꯤ ꯀꯥꯎꯈ꯭ꯔꯦꯀꯣ꯫ ꯑꯗꯨꯅ ꯑꯗꯨꯗ ꯌꯥꯎꯔꯒ ꯑꯩꯈꯣꯏ ꯑꯗꯨꯗ ꯌꯥꯎꯕꯒꯤ ꯃꯇꯨꯡꯗ ꯑꯩꯈꯣꯏꯁꯦ ꯁꯦꯂꯦꯛꯁꯟ ꯇꯧꯔꯒ, ꯀꯩꯅꯣꯗꯒꯤ ꯅꯦꯁꯅꯦꯜ ꯁ꯭ꯀꯨꯜ ꯑꯣꯐ ꯗ꯭ꯔꯃꯥ ꯍꯥꯏꯅ ꯑꯣꯔꯒꯅꯥꯏꯖꯦꯁꯟ ꯇꯧꯕ ꯑꯃꯗ, ꯑꯙꯤ ꯚꯤꯝ ꯍꯥꯏꯅ ꯑꯗꯨꯗ ꯁꯦꯂꯦꯛ ꯇꯧꯔꯦ ꯑꯩꯈꯣꯏꯕꯨ꯫ ꯀꯣꯜꯀꯇꯥꯗ, ꯋꯦꯁ ꯕꯦꯡꯒꯣꯜꯗꯀꯣ꯫ ꯑꯣ, ꯑꯗꯨꯅ ꯗ꯭ꯔꯃꯥꯁꯦ ꯎꯠꯅꯕꯒꯤꯗꯃꯛ꯫ ꯍꯣꯏ꯫ ꯑꯗꯨꯗ ꯑꯩꯈꯣꯏ ꯑꯗꯨꯒꯤ ꯗ꯭ꯔꯃꯥꯒꯤ ꯃꯃꯤꯡꯗꯨꯅ ꯔꯤꯡꯆꯝ ꯍꯤꯡꯁꯣꯡ ꯊꯩꯆꯞꯃꯩ ꯍꯥꯏꯅ, ꯍꯥꯏꯕꯗꯤ ꯍꯤꯡꯃꯤꯟꯅꯕꯒꯤ ꯃꯍꯨꯠꯇ ꯁꯤꯃꯤꯟꯅꯕ ꯍꯥꯏꯅꯀꯣ, ꯏꯃꯨꯡ ꯑꯅꯤꯒꯤ ꯂꯥꯟꯒꯤ ꯋꯥꯔꯤꯅꯤ꯫ ꯑꯗꯨꯗ ꯑꯩꯈꯣꯏ ꯐꯦꯁꯇꯤꯚꯦꯜꯗꯨꯗ ꯌꯥꯎꯔꯨꯕꯒꯤ ꯃꯇꯨꯡꯗ ꯑꯩꯈꯣꯏꯁꯦ ꯁꯦꯂꯦꯛꯁꯟ ꯇꯧꯔꯒ ꯃꯄꯥꯟꯗ ꯁꯥꯟꯅꯕ ꯆꯠꯂꯦ꯫ ꯑꯗꯨꯃꯥꯏꯅ ꯃꯊꯪ ꯃꯊꯪ ꯁꯥꯟꯅꯔꯒ ꯑꯩꯈꯣꯏꯒꯤ ꯗꯥꯏꯔꯦꯛꯇꯔ, ꯑꯩꯒꯤ ꯑꯣꯖꯥ ꯁ꯭ꯇꯥꯔ ꯀꯥꯃꯩꯁꯦ, ꯃꯥꯅ ꯗꯥꯏꯔꯦꯛꯇꯔ ꯑꯣꯏꯔꯒ ꯁ꯭ꯇꯥꯔ ꯔꯤꯄꯔꯇꯔꯤ ꯍꯥꯏꯅ ꯑꯩꯈꯣꯏ ꯃꯤꯡꯊꯣꯟꯕ ꯑꯃ, ꯊꯤꯌꯦꯇꯔꯒꯤ ꯒ꯭ꯔꯨꯞ ꯑꯃ ꯂꯩ꯫ ꯑꯗꯨꯗ ꯑꯩꯈꯣꯏꯅ ꯑꯗꯨꯃꯥꯏꯅ ꯆꯍꯤ ꯈꯨꯗꯤꯡꯒꯤ ꯗ꯭ꯔꯃꯥꯁꯦ ꯑꯃꯃꯝ ꯄꯨꯊꯣꯛꯂꯒ, ꯀꯔꯤꯅꯣ, MD ꯍꯣꯜꯗ ꯆꯍꯤꯒꯤ ꯄ꯭ꯔꯤꯃꯤꯌꯔ ꯁꯣ ꯇꯧꯕ ꯃꯇꯨꯡꯗ, ꯃꯁꯤꯒꯤ ꯑꯗꯤ ꯚꯤꯝ ꯍꯥꯏꯕ ꯐꯦꯁꯇꯤꯚꯦꯜꯁꯤꯗ ꯑꯩꯈꯣꯏ ꯆꯍꯤ ꯈꯨꯗꯤꯡꯒꯤ ꯆꯠꯂꯤ, ꯀꯟꯇꯤꯅ꯭ꯌꯨꯂꯤ ꯃꯉꯥꯔꯛ ꯆꯠꯂꯦ ꯑꯩꯈꯣꯏ꯫ ꯑꯗꯨꯅ ꯂꯥꯏꯕꯛ ꯊꯤꯕ ꯍꯥꯏꯒꯗ꯭ꯔꯥ, ꯁꯤ ꯀꯣꯔꯣꯅꯥ ꯂꯥꯛꯄꯗꯒꯤꯗꯤ ꯑꯩꯈꯣꯏꯁꯦ ꯈꯔ ꯁꯣꯟꯊꯈ꯭ꯔꯦ꯫ ꯑꯗꯨꯒ ꯑꯃ ꯐꯨꯂꯤꯡ ꯍꯥꯏꯅꯁꯨ, ꯑꯗꯨꯅ ꯖꯒꯣꯏ ꯏꯁꯩꯗ, ꯖꯒꯣꯏꯒ ꯏꯁꯩꯒꯨꯝꯕꯗ ꯇꯧꯔꯒ ꯑꯗꯨꯝ, ꯑꯗꯨꯁꯨ ꯒ꯭ꯔꯨꯞ ꯑꯃ ꯂꯩꯌꯦ ꯑꯩꯈꯣꯏ꯫ ꯑꯟꯗꯃꯥꯟ ꯈꯪꯗꯦ, ꯀꯔꯤ ꯀꯔꯤꯅꯣ ꯖꯒꯥ ꯈꯔ ꯈꯔꯗꯤ ꯑꯗꯨꯝ ꯆꯠꯂꯒ ꯆꯍꯤꯒꯤ ꯑꯗꯨꯝ ꯎꯠꯄ ꯆꯠꯂꯦ꯫ ꯗ꯭ꯔꯃꯥ ꯎꯠꯄ ꯆꯠꯄ꯫ ꯗ꯭ꯔꯃꯥꯁꯨ ꯑꯃꯨꯛꯀ ꯖꯒꯣꯏ ꯏꯁꯩꯁꯨ꯫ ꯌꯥꯝ ꯅꯨꯡꯉꯥꯏ꯫ ꯑꯗꯨꯒ ꯃꯃꯥꯅ ꯍꯧꯖꯤꯛ ꯐꯥꯎꯗꯗꯤ ꯑꯩꯈꯣꯏꯒꯤ ꯐꯤꯂꯝꯗꯁꯨ ꯑꯗꯨꯒ ꯊꯤꯌꯦꯇꯔꯗꯁꯨ ꯃꯃꯥꯒꯤ ꯀꯣꯟꯇ꯭ꯔꯤꯕ꯭ꯌꯨꯁꯟ ꯍꯥꯏꯕ ꯇꯥꯔꯦ, ꯌꯥꯝꯅ ꯆꯥꯎꯕ ꯃꯌꯥꯝ ꯑꯃꯈꯛ ꯑꯩꯈꯣꯏꯅꯁꯨ ꯎꯖꯕ ꯐꯪꯉꯦ, ꯃꯌꯥꯝꯅꯁꯨ ꯌꯥꯝꯅ ꯄꯥꯝꯅ ꯌꯦꯡꯅꯈ꯭ꯔꯦꯀꯣ꯫ ꯑꯗꯨꯒ ꯍꯥꯏꯔꯤꯕ ꯑꯩꯈꯣꯏꯒꯤ ꯁꯤꯒꯤ ꯑꯥꯔꯠ ꯐꯣꯝ ꯃꯈꯜꯁꯦ ꯍꯥꯏꯕ ꯇꯥꯔꯦ, ꯐꯤꯂꯝꯗ ꯑꯣꯏꯒꯦꯔꯥ, ꯊꯤꯌꯦꯇꯔꯗ ꯑꯣꯏꯒꯦꯔꯥꯀꯣ, ꯁꯤꯒꯤ ꯃꯃꯥꯅ ꯑꯦꯛꯇꯔ ꯑꯃꯈꯛ ꯑꯣꯏꯅ ꯈꯣꯡ ꯊꯥꯡꯖꯜꯂꯛꯄ ꯍꯧꯈꯤꯕꯁꯦ ꯀꯔꯝꯕ ꯃꯇꯝꯗꯒꯤ ꯍꯧꯈꯤꯕꯅꯣ, ꯀꯃꯥꯏꯅ ꯇꯧꯗꯅ ꯆꯪꯉꯛꯈꯤꯕꯅꯣ ꯍꯥꯏꯕꯁꯦ, ꯁꯤꯒꯤ ꯃꯇꯥꯡꯁꯨ ꯋꯥꯔꯤ ꯈꯤꯇꯪ ꯊꯝꯕꯤꯌꯨ꯫ ꯑꯣ, ꯑꯗꯨ ꯍꯥꯏꯔꯒꯗꯤ ꯑꯩꯈꯣꯏ ꯀꯕꯨꯏ ꯖꯥꯠꯁꯤꯗꯤ ꯍꯦꯛ ꯄꯣꯛꯄꯗꯒꯤ ꯈꯨꯟ ꯑꯃꯗ ꯂꯩꯔꯛꯄꯒꯤ ꯖꯒꯣꯏ ꯏꯁꯩꯒꯤ ꯂꯝꯗꯗꯤ ꯑꯗꯨꯃꯥꯏꯅ ꯑꯗꯨꯝ ꯄꯣꯛꯄꯗ ꯑꯗꯨꯝ ꯌꯥꯎꯔꯛꯑꯦ ꯍꯥꯏꯕ ꯇꯥꯏ꯫ ꯍꯥꯏꯕꯗꯤ ꯀꯨꯝꯍꯩ ꯃꯇꯝꯗ ꯖꯒꯣꯏ ꯏꯁꯩꯁꯤꯗꯤ ꯑꯗꯨꯝ ꯂꯣꯏꯅꯔꯛꯄꯅꯤꯅ ꯑꯩꯈꯣꯏꯒꯤ ꯑꯍꯟ, ꯑꯩꯕꯨ ꯄꯣꯛꯄ ꯑꯩꯈꯣꯏ ꯄꯥꯕꯨꯡꯅꯁꯨ ꯈꯨꯟꯒꯤ ꯑꯍꯟ ꯑꯃ ꯑꯣꯏꯅ ꯂꯩꯔꯝꯃꯦ꯫ ꯖꯒꯣꯏꯗꯒꯨꯝꯕ ꯃꯥꯁꯦ ꯍꯣꯏꯔꯥꯎꯕꯒꯨꯝꯕꯗ ꯌꯥꯝꯅ ꯃꯃꯤꯡ ꯆꯠꯄꯀꯣ, ꯍꯥꯏꯕꯗꯤ ꯌꯥꯝ ꯊꯧꯅꯥ ꯂꯩꯕ ꯑꯗꯨꯒꯨꯝꯕꯒꯤ ꯑꯣꯏꯅ ꯂꯩꯔꯝꯃꯦ꯫ ꯍꯔꯥꯎꯕ ꯃꯇꯝꯗ꯫ ꯍꯣꯏ꯫ ꯍꯣꯏꯔꯥꯎꯕ ꯆꯠꯂꯒꯁꯨ ꯃꯃꯥꯡ ꯊꯥꯔꯒ ꯇꯥ ꯄꯥꯏꯔꯒꯒꯨꯝꯕ ꯀꯩꯅꯣ ꯇꯧꯕ ꯃꯌꯥꯝꯒꯤꯀꯣ, ꯑꯗꯨꯒꯤ ꯇꯧꯕꯁꯦ ꯑꯩꯈꯣꯏ ꯑꯗꯨꯝ ꯎꯔꯛꯑꯦ ꯑꯉꯥꯡ ꯑꯣꯏꯔꯤꯉꯩꯗꯒꯤ꯫ ꯑꯗꯨꯗꯒꯤ ꯈꯔ ꯈꯔ ꯆꯥꯎꯔꯛꯂꯒ ꯖꯒꯣꯏ ꯇꯧꯔꯛꯄ ꯃꯇꯝꯗꯅ ꯑꯩꯈꯣꯏ ꯍꯧꯖꯤꯛ ꯂꯩꯈꯤꯗ꯭ꯔꯦ, ꯗꯤ ꯑꯕꯨꯏ ꯍꯥꯏꯅ ꯖꯒꯣꯏ ꯃꯔꯨꯞꯇ ꯂꯩꯔꯝꯕ ꯃꯥꯁꯦ, ꯖꯒꯣꯏ ꯃꯔꯨꯞꯇꯨꯗꯒꯤ ꯃꯥ ꯑꯣꯖꯥ ꯑꯣꯏꯋꯦ꯫ ꯑꯗꯨ ꯃꯇꯝꯗ ꯑꯩꯈꯣꯏ ꯂꯩꯀꯥꯏꯒꯤ ꯈꯨꯟꯒꯤ ꯑꯣꯏꯔꯗꯤ ꯀꯨꯝꯍꯩ ꯃꯇꯝ ꯃꯇꯝꯗ ꯅꯠꯇ꯭ꯔꯒ ꯃꯄꯥꯟ ꯆꯠꯄꯗ ꯖꯒꯣꯏ ꯇꯝꯕꯤꯕꯁꯦ ꯃꯥꯅ ꯑꯌꯥꯝꯕ ꯇꯝꯕꯤꯌꯦ꯫ ꯑꯗꯨꯗꯒꯤ ꯈꯣꯡ ꯈꯨꯠꯁꯦ ꯀꯗꯥꯏ ꯍꯥꯞꯀꯅꯤ, ꯈꯨꯠ ꯀꯗꯥꯏ ꯍꯥꯞꯀꯅꯤ ꯍꯥꯏꯕꯁꯦ ꯌꯥꯝꯅ ꯃꯨꯟꯅ ꯇꯝꯕꯤꯕ꯫ ꯑꯗꯨꯗꯤ ꯑꯗꯨꯝ ꯈꯔ ꯈꯔ ꯍꯩꯔꯛꯏ꯫ ꯑꯗꯨꯕꯨ ꯐꯤꯂꯝ ꯀꯨꯝꯈꯤꯕ ꯍꯥꯏꯕꯁꯤꯅꯗꯤ ꯑꯩꯈꯣꯏ ꯑꯍꯟ ꯑꯣꯏꯔꯛꯂꯒ ꯏꯆꯥꯁꯤꯡ ꯆꯥꯎꯔꯛꯑꯦ, ꯃꯌꯨꯝꯒ ꯄꯥꯟꯂꯤꯗ꯫ ꯑꯗꯨ ꯃꯇꯝꯗꯗꯤ ꯑꯗꯨꯝ ꯃꯌꯥꯝꯅ ꯀꯨꯝꯁꯦ ꯀꯨꯝꯁꯦ ꯍꯥꯏꯕꯗ, "ꯍꯣꯏꯗ, ꯀꯩꯗꯧꯕꯒꯦ, ꯑꯃꯗꯤ ꯀꯨꯝꯂꯛꯈ꯭ꯔꯕꯅꯤꯅ"꯫ ꯑꯗꯨꯅ ꯑꯗꯨꯝ ꯀꯨꯝꯂꯒ ꯑꯗꯨꯝ ꯍꯧꯖꯤꯛ ꯐꯥꯎ ꯆꯠꯊꯔꯤꯁꯦ꯫ ꯑꯩꯈꯣꯏꯒꯤ ꯀꯕꯨꯏ ꯔꯣꯡꯃꯩꯒꯤ ꯐꯤꯂꯝꯁꯦ 10ꯒꯤ ꯃꯊꯛꯇ ꯑꯣꯏꯔꯝꯕ ꯌꯥꯏ꯫ ꯑꯗꯨꯒ ꯃꯩꯇꯩꯒꯤ ꯍꯥꯏꯕ ꯇꯥꯔꯦꯀꯣ, ꯃꯅꯤꯄꯨꯔꯤꯒꯤ ꯑꯗꯨꯗꯁꯨ ꯑꯍꯨꯝꯗꯤ ꯑꯗꯨꯝ ꯑꯣꯏꯔꯝꯒꯅꯤ꯫ ꯑꯍꯨꯝꯁꯦ ꯊꯧꯔꯤ, ꯃꯔꯥꯝꯆꯅꯨ, ꯑꯗꯨꯒ ꯖꯣꯁꯦꯞꯀꯤ ꯃꯆꯥ ꯍꯥꯏꯅꯀꯣ꯫ ꯑꯗꯨꯒꯤ ꯐꯤꯂꯝꯗꯨꯗꯤ ꯑꯩꯁꯨ ꯎꯗ꯭ꯔꯦ꯫ ꯀꯔꯤꯅꯣꯅ ꯄꯨꯊꯣꯛꯄ ꯃꯥꯜꯂꯦ꯫ ꯌꯦꯡꯕ ꯐꯪꯈꯤꯗ꯭ꯔꯦꯕ꯫ ꯍꯣꯏ꯫ ꯑꯗꯨ ꯀꯣꯔꯣꯅꯥ ꯂꯥꯛꯄꯗꯒꯤ ꯑꯣꯏꯕ ꯃꯥꯜꯂꯦꯀꯣ꯫ ꯑꯗꯨ ꯌꯦꯡꯕꯗꯤ ꯐꯤꯂꯝ ꯐꯪꯗ꯭ꯔꯦ꯫ ꯁꯨꯇꯤꯡꯁꯦ ꯂꯣꯏꯁꯤꯟꯈꯤꯗ꯭ꯔꯤꯕ꯭ꯔꯥ? ꯂꯣꯏꯔꯦ, ꯅꯠꯇ꯭ꯔ ꯐꯖꯅ ꯂꯣꯏꯈ꯭ꯔꯦ ꯑꯗꯨꯗꯤ꯫ ꯑꯣ, ꯑꯗꯨꯒ ꯐꯤꯂꯝꯁꯦ ꯔꯤꯂꯤꯁ ꯇꯧꯈꯤꯗ꯭ꯔꯕ꯭ꯔꯥ? ꯇꯧꯔꯝꯒꯅꯤ, ꯀꯣꯔꯣꯅꯥ ꯃꯇꯝꯗꯨꯗ ꯅꯪꯅꯈ꯭ꯔꯦ ꯑꯗꯨꯗ꯫ ꯍꯣꯏ꯫ ꯑꯣ, ꯑꯗꯨꯝ ꯃꯥꯅ ꯌꯦꯡꯕ ꯐꯪꯍꯧꯗꯕꯅꯦꯕ꯫ ꯍꯣꯏ, ꯌꯦꯡꯕꯗꯤ ꯐꯪꯍꯧꯗ꯭ꯔꯦ꯫ ꯑꯗꯨ ꯖꯣꯁꯦꯞꯀꯤ ꯃꯆꯥ ꯍꯥꯏꯅ ꯑꯃꯗꯤ ꯅꯝꯈꯤ꯫ ꯑꯣ, ꯑꯗꯨꯒ ꯑꯗꯨꯒꯤ ꯃꯇꯨꯡꯗ ꯏꯍꯨꯜꯁꯦ ꯑꯣꯏꯒꯗꯣꯏꯅꯦꯕ꯫ ꯏꯍꯨꯜꯁꯤꯅ ꯃꯌꯥꯏꯗ ꯂꯩꯔꯗꯕ꯫ ꯃꯌꯥꯏꯗ꯫ ꯑꯣ, ꯑꯗꯨꯒ ꯍꯧꯖꯤꯛꯀꯤ ꯖꯣꯁꯦꯞꯀꯤ ꯃꯆꯥ ꯍꯥꯏꯕꯁꯤꯅ ꯂꯣꯏꯕ꯫ ꯍꯣꯏ, ꯍꯧꯖꯤꯛ ꯀꯣꯟꯂꯦ ꯑꯗꯨꯁꯤꯡꯅꯗꯤ꯫ ꯑꯣ꯫ ꯏꯍꯨꯜꯁꯤꯅꯗꯤ ꯑꯗꯨꯝ ꯐꯤꯂꯝꯁꯤꯡꯒꯤ ꯃꯌꯥꯏ ꯃꯌꯥꯏꯗ ꯍꯥꯏꯕꯅ ꯃꯥꯅ ꯋꯦꯕ ꯁꯤꯔꯤꯁ ꯋꯦꯕ ꯁꯤꯔꯤꯁ ꯑꯣꯏꯕꯅꯤꯅ ꯅꯪ, ꯍꯣꯏ, ꯃꯇꯦꯛ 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 ꯑꯗꯨꯝ ꯅꯝꯂꯒ ꯇꯧꯔꯦ꯫ ꯑꯗꯨꯒꯤ ꯃꯅꯨꯡꯗ ꯑꯗꯨꯝ ꯇꯣꯏꯅ ꯃꯕꯥꯅꯤꯁꯦ ꯑꯗꯨꯝ ꯅꯩꯅꯔꯒ ꯑꯗꯨꯝ ꯌꯥꯅꯉꯥꯏ ꯇꯧꯅꯈ꯭ꯔꯦ꯫ ꯌꯥꯝ ꯅꯨꯡꯉꯥꯏ ꯃꯃꯥ꯫ ꯑꯗꯨꯒ ꯃꯃꯥꯗꯩ ꯃꯈꯥ ꯇꯥꯅ ꯈꯪꯖꯅꯤꯡꯉꯤꯁꯦ, ꯑꯩꯈꯣꯏꯅ ꯍꯧꯖꯤꯛ ꯃꯃꯥꯒꯤ ꯏꯃꯥ ꯕꯕꯥꯒꯤ ꯃꯤꯡ ꯍꯥꯏꯕ ꯇꯥꯔꯦ꯫ ꯑꯗꯨꯒ ꯃꯃꯥꯁꯦ ꯍꯧꯖꯤꯛꯇꯤ ꯐꯦꯃꯤꯂꯤꯁꯨ ꯂꯩꯔꯦ ꯍꯥꯏꯅ ꯍꯥꯏꯔꯦꯀꯣ꯫ ꯑꯗꯣ ꯍꯥꯟꯅ ꯃꯃꯥꯒꯤ ꯃꯦꯇꯔꯅꯦꯜ ꯍꯥꯏꯕ, ꯃꯃꯥꯒꯤ ꯏꯄꯥꯝ ꯍꯥꯏꯕ ꯇꯥꯔꯦ, ꯌꯨꯝꯁꯤꯅ ꯀꯗꯥꯏꯗ, ꯑꯗꯨꯒ ꯍꯧꯖꯤꯛ ꯑꯩꯒꯤ ꯍꯁꯕꯦꯟꯒꯤ, ꯃꯃꯥꯒꯤ ꯍꯁꯕꯦꯟꯒꯤ ꯌꯨꯝꯅ ꯀꯥꯏꯗ ꯑꯣꯏꯕ, ꯑꯗꯨꯒ ꯁꯤꯒꯨꯝꯕ, ꯑꯗꯒꯤ ꯏꯆꯥꯁꯤꯡ ꯀꯃꯥꯏ ꯀꯃꯥꯏꯅ ꯂꯩꯕ ꯈꯣꯠꯄ, ꯁꯤꯁꯨ ꯈꯤꯇꯪ ꯇꯝꯕꯤꯌꯨ, ꯍꯥꯏꯗꯤ ꯄꯔꯁꯅꯦꯜ ꯍꯥꯏꯕ ꯇꯥꯔꯦ ꯁꯤꯅ꯫ ꯍꯣꯏ, ꯑꯗꯨꯗꯤ ꯆꯨꯝꯃꯦ, ꯑꯗꯨꯁꯨ ꯍꯥꯏꯕ ꯇꯥꯔꯦꯗꯅ, ꯀꯩꯗꯧꯅꯤ꯫ ꯑꯩꯕꯨ ꯄꯣꯛꯄꯅ, ꯑꯩꯒꯤ ꯄꯣꯛꯄꯒꯤ, ꯑꯩꯒꯤ ꯄꯥꯕꯨꯡꯒꯤ ꯃꯤꯡꯅ ꯀꯩꯅꯦꯁꯣꯡ ꯀꯥꯞꯃꯩ ꯍꯥꯏꯅ ꯀꯧꯋꯦ꯫ ꯑꯗꯨꯒ ꯏꯃꯥꯒꯤ ꯃꯤꯡꯅ ꯀꯝꯃꯨ ꯆꯨꯡꯉꯨ ꯀꯥꯞꯃꯩꯄꯨꯏ ꯍꯥꯏꯅ꯫ ꯑꯩꯈꯣꯏ ꯏꯆꯤꯟ ꯏꯅꯥꯎꯁꯦ ꯅꯨꯄꯤ ꯃꯔꯤꯒ ꯅꯨꯄꯥ ꯑꯍꯨꯝ, ꯇꯔꯦꯠ ꯂꯩꯌꯦ꯫ ꯁꯤꯒꯤ ꯃꯅꯨꯡꯗ ꯑꯩꯅ ꯃꯌꯥꯏ ꯇꯥꯔꯦ꯫ ꯑꯗꯨꯅ ꯍꯧꯖꯤꯛꯇꯤ ꯑꯩꯈꯣꯏ ꯑꯩꯕꯨ ꯄꯣꯛꯄ ꯏꯃꯥ ꯄꯥꯕꯨꯡꯗꯤ ꯂꯩꯈꯤꯗ꯭ꯔꯦ꯫ ꯑꯩꯒꯤ ꯄꯣꯛꯐꯝꯅ ꯀꯈꯨꯂꯣꯡ꯫ ꯑꯗꯨꯕꯨ ꯌꯨꯝ ꯄꯥꯟꯕꯁꯨ ꯑꯗꯨꯝ ꯀꯈꯨꯂꯣꯡꯗ ꯄꯥꯜꯂꯦ꯫ ꯍꯧꯖꯤꯛ ꯍꯧꯖꯤꯛ ꯑꯩꯅ ꯃꯧ ꯂꯩꯔꯦ, ꯏꯆꯥꯁꯤꯡ ꯃꯌꯨꯝ ꯂꯣꯏꯅ ꯄꯥꯟꯈ꯭ꯔꯦ, ꯏꯆꯥ ꯅꯤꯉꯣꯜ ꯑꯄꯤꯛꯄ ꯑꯃ ꯃꯄꯥꯟꯗ ꯂꯩ꯫ ꯑꯁꯤ ꯑꯩꯒꯤ ꯍꯧꯖꯤꯛ ꯍꯧꯖꯤꯛꯀꯤ ꯁꯨꯃꯥꯏꯅ ꯌꯥꯅꯤꯡꯉꯥꯏ ꯑꯗꯨꯝ ꯍꯤꯡꯂꯤ꯫